ꯆꯥꯛꯁꯤꯃ ꯄꯨꯛ ꯊꯟꯗ꯭ꯔꯦ ꯁꯦꯡꯅꯅꯤ ꯍꯥꯏꯔꯤꯁꯦ ꯆꯥꯛꯇꯤ ꯈꯤꯇꯪ ꯋꯥꯠꯂꯦ ꯑꯗꯨꯗꯨꯒ ꯆꯥꯛꯇꯤ ꯈꯔ ꯃꯌꯥꯝꯕꯨ ꯍꯥꯟꯅ ꯅꯣꯡꯃꯛꯇꯗꯤ ꯀꯣꯟꯅꯅ ꯈꯨꯔꯨꯝꯖꯔꯤ ꯃꯌꯥꯝ ꯑꯩꯅ ꯉꯁꯤ ꯆꯥꯖꯔꯛꯇꯗꯣꯏꯁꯦ ꯑꯣꯛꯅꯦꯕ ꯁꯤꯗ ꯂꯩꯔꯤꯕ ꯑꯣꯛ ꯄꯤꯁ 3ꯁꯦ ꯑꯣꯏꯗꯣꯏꯅꯦꯕ ꯑꯗꯨꯒ ꯁꯤꯗ ꯏꯔꯣꯝꯕꯁꯨ ꯂꯩꯔꯦ ꯑꯗꯣ ꯏꯔꯣꯝꯕꯁꯤꯗꯤ ꯁꯨꯝ ꯍꯣꯔꯦꯟ ꯀꯩꯒꯨꯝꯕ ꯂꯦꯛꯊꯣꯔꯛ ꯇꯥꯔꯒꯗꯤꯅ ꯁꯨꯝ ꯊꯝꯕꯅꯦꯀꯣ ꯑꯗꯨꯒ ꯁꯤꯗꯅ ꯑꯩꯈꯣꯏ ꯃꯍꯤ ꯂꯩꯔꯦ ꯊꯕꯤ ꯌꯥꯎꯔꯦ ꯑꯗꯩ ꯆꯝꯄ꯭ꯔꯥ ꯌꯥꯎꯔꯦ ꯁꯤꯁꯦ ꯈꯛꯇꯅꯤ ꯃꯌꯥꯝ ꯈꯨꯠꯅ ꯁꯥꯏꯅ ꯍꯥꯝꯖꯈ꯭ꯔꯕꯅꯤꯀꯣ ꯑꯗꯨꯝ ꯆꯥꯕꯗ ꯍꯣꯟꯖꯔꯛꯑꯒꯦ ꯃꯥꯌꯦꯞ ꯑꯃꯁꯨ ꯂꯝꯕꯤꯗ ꯀꯣꯏꯂꯥꯎ ꯂꯥꯎ ꯂꯩꯔꯦ ꯑꯗꯨꯅꯤ ꯑꯁꯤ ꯃꯥꯌꯦꯞꯁꯤꯅ ꯑꯃꯨꯛꯅꯦ ꯃꯈꯣꯟꯁꯦ ꯑꯩꯈꯣꯏ ꯌꯥꯝ ꯅꯨꯡꯉꯥꯏꯇ꯭ꯔꯕꯅꯤ ꯐꯖꯅ ꯑꯣ ꯀꯦꯞꯁꯨꯜꯁꯤꯗꯤꯀꯣ ꯊꯥ ꯊꯥ ꯂꯥꯎꯋꯦ ꯊꯥ ꯊꯥ ꯂꯥꯎꯋꯦ ꯆꯥꯒꯦꯗ ꯁꯤꯅꯒ ꯊꯣꯝꯃꯗꯤꯍꯦ ꯃꯤꯁꯦ ꯈꯥꯎꯔꯒ ꯇꯥꯔꯦ
lão yêu ơi bạn mày em sẽ chuyện này ngusaidakin mayapse akwai tongana parista dum he lausala leireba jeli oiba chúng ta ăn cháo thổ khí 시즈나 도마디야 민지 파자니
ꯆꯥꯕ ꯌꯥꯔꯦ ꯆꯥꯔꯣꯏ ꯑꯗꯨ ꯆꯥꯛꯁꯤꯃ ꯄꯨꯛ ꯊꯟꯗ꯭ꯔꯦ ꯁꯦꯡꯅꯅꯦ ꯍꯥꯏꯔꯤꯁꯦ ꯆꯥꯛꯇꯤ ꯈꯤꯇꯪ ꯋꯥꯠꯂꯦ ꯑꯗꯨꯗꯨꯒ ꯆꯥꯛꯇꯤ ꯈꯔ ꯋꯥꯠꯂꯦ ꯆꯥꯛꯍꯥꯎꯁꯤꯃꯗꯤ ꯁꯤꯁꯤꯃꯗꯤ ꯌꯥꯗ꯭ꯔꯦ ꯑꯗꯨꯒ ꯌꯥꯔꯦ ꯏꯔꯣꯝꯕꯒꯤꯁꯤꯗꯤ ꯑꯍꯥꯎꯕ ꯌꯥꯎꯔꯕꯅꯤꯅ ꯏꯔꯣꯝꯕꯁꯤꯗꯤ ꯑꯗꯨꯝ ꯃꯁꯥꯅ ꯇꯥꯕ ꯑꯃ ꯇꯧꯖꯔꯦꯕ ꯑꯗꯨꯅ ꯃꯌꯥꯝ ꯉꯁꯤꯒꯤ ꯑꯣꯏꯅꯗꯤ ꯃꯇꯥꯡꯁꯤ ꯂꯣꯏꯁꯤꯜꯂꯒꯦ